ꯆꯥꯛ ꯏꯟꯖꯥꯡ ꯍꯥꯎꯕ ꯅꯠꯇ꯭ꯔꯣ? ꯇꯥꯃꯣ, ꯌꯥꯝ ꯍꯥꯎꯋꯦ꯫ ꯄꯨꯛ ꯊꯜꯂꯦꯀꯣ? ꯄꯨꯛꯁꯤ ꯄꯤꯛ ꯊꯜꯂꯦ, ꯁꯦ, ꯇꯥꯃꯣ꯫ ꯀꯩꯅꯣ, ꯂꯗꯨꯁꯤ ꯑꯃ ꯆꯥꯁꯜꯂꯨꯁꯦ꯫ ꯕꯗꯥꯝ ꯑꯅꯤ ꯅꯞꯄꯝꯕꯅꯦ, ꯑꯗꯨꯗꯤ ꯑꯩꯅ ꯆꯥꯊꯣꯛꯈ꯭ꯔꯦ꯫ ꯐꯝ, ꯐꯝ꯫ ꯗꯈꯤꯅꯥ ꯃꯇꯝ ꯌꯧꯔꯦ, ꯗꯈꯤꯅꯥ꯫ ꯍꯩꯍꯥ꯫ ꯆꯦꯔꯪꯁꯤꯗꯤ ꯌꯥꯝ ꯄꯤꯛꯏꯅ꯫ ꯌꯥꯝꯗꯤ ꯌꯥꯝꯗꯦ ꯑꯗꯣ꯫ ꯁꯦ, ꯏꯃꯥ꯫ ꯀꯩꯅꯣ ꯋꯥꯠꯂꯤ꯫ ꯑꯩꯈꯣꯏ ꯁ꯭ꯋꯥꯏꯁꯤꯅ ꯂꯣꯏꯔꯖꯥꯠꯂꯣ? ꯌꯥꯂꯤꯅꯣ ꯅꯠꯇꯦ꯫ ꯑꯩꯈꯣꯏꯗꯤ ꯗꯈꯤꯅꯥꯁꯤ ꯆꯥꯎꯗꯗꯤ ꯂꯧꯕ ꯉꯝꯖꯔꯣꯏ꯫ ꯃꯤꯒꯤꯅ ꯑꯆꯧ ꯑꯆꯧ ꯇꯧꯔꯒ ꯑꯩꯒꯤꯅ ꯁꯤꯁꯦ ꯐꯤꯖꯦꯠ ꯃꯆꯦꯠꯁꯤꯅ ꯑꯩ ꯉꯝꯃꯣꯏ, ꯑꯩ ꯉꯝꯃꯣꯏ, ꯑꯩ ꯂꯧꯔꯣꯏꯀꯣ, ꯑꯩ ꯂꯧꯔꯣꯏ, ꯑꯩ ꯁꯥꯞ ꯇꯧꯔꯛꯀꯅꯤ꯫ ꯄꯨꯒꯤ ꯑꯉꯥꯡ꯫ ꯃꯊꯦꯜ ꯐꯥꯎꯗ, "ꯑꯩꯈꯣꯏꯗꯤ ꯃꯊꯦꯜ ꯑꯃꯗꯤ ꯍꯦꯟꯅ ꯅꯠꯇ꯭ꯔꯗꯤ ꯆꯥꯔꯣꯏꯅ ꯅꯪ ꯂꯥꯛꯑꯣꯏꯅ" ꯗꯞ ꯇꯧꯗꯅ ꯃꯊꯦꯜ ꯀꯌꯥꯅꯣ ꯇꯧꯔꯤꯗꯣ? ꯍꯥ? ꯍꯥ? ꯉꯥ ꯃꯊꯦꯜ ꯀꯌꯥꯅꯣ, ꯁꯛꯊꯨ? ꯗꯈꯤꯅꯥ ꯆꯥꯎꯏ ꯆꯥꯎꯗꯤ꯫ ꯇꯥꯃꯣ, ꯌꯨꯝꯊꯪꯅꯕꯒꯤꯗꯤꯀꯣ ꯃꯤꯗꯤ ꯑꯆꯧ ꯑꯆꯧꯕꯀꯣ ꯃꯌꯥꯝ ꯄꯤꯔꯦ, ꯑꯗꯨꯒ ꯑꯩꯒꯤꯅ ꯁꯤꯒꯤ ꯆꯦꯔꯪ ꯃꯆꯦꯠꯁꯤꯈꯛ ꯄꯨꯔꯒ ꯑꯩ ꯌꯨꯝ ꯍꯟ ꯉꯝꯃꯔꯣꯏ꯫ ꯑꯩ ꯂꯧꯔꯣꯏ, ꯅꯪ ꯊꯥꯏꯅ ꯌꯨꯝꯊꯪꯅꯕꯩ ꯅꯃꯥꯟꯅꯕꯤꯗꯨꯅ ꯃꯦꯠꯁꯇ 89 ꯐꯪꯉꯒ ꯅꯪꯅ 3 ꯐꯪꯕꯗ ꯑꯩ ꯀꯩ ꯍꯥꯏ? ꯍꯥ? ꯀꯩ ꯍꯥꯏꯈꯤꯒꯦ? ꯊꯨꯕꯗꯤ ꯃꯤꯅ ꯍꯦꯜꯂꯤꯒ ꯍꯦꯟꯗꯦ꯫ ꯅꯪ ꯃꯤꯅ ꯍꯦꯟꯒꯦ ꯀꯥꯟꯗ ꯑꯩ, ꯑꯣ, ꯏꯕꯦꯝꯃ, ꯃꯊꯪꯗ ꯍꯣꯠꯅꯔꯣꯀꯣ ꯐꯖꯅ꯫ ꯑꯩꯁꯨ ꯃꯊꯪꯗ ꯆꯥꯎꯅ ꯇꯧ ꯉꯝꯅꯕ ꯑꯗꯨꯃꯥꯏꯅ ꯐꯖꯅ ꯍꯥꯏꯔꯧꯗꯅ꯫ ꯑꯁ, ꯑꯩꯗꯤ ꯌꯥꯝ ꯍꯩꯅꯔꯣꯏꯗꯣꯔꯤꯗ꯫ ꯕꯣꯔ ꯄꯤꯒꯦ, ꯑꯇꯧꯕ ꯈꯔꯁꯤ ꯇꯧ꯫ ꯑꯗꯨꯗꯩ ꯑꯩꯁꯦ ꯁꯤꯈ꯭ꯔꯦ ꯈꯜꯂꯣ, ꯅꯪ ꯁꯛꯊꯨ ꯀꯅꯥꯅ ꯅꯪ ꯆꯥꯛꯀꯧꯕꯤꯗꯣꯔꯤꯒꯦ, ꯍꯥ? ꯍꯥ? ꯏꯃꯥ ꯏꯄꯥ ꯐꯪꯉꯦ꯫ ꯍꯥ? ꯅꯅꯝꯃꯁꯤꯅ ꯑꯩ ꯇꯠꯈ꯭ꯔꯗꯤ ꯉꯟꯅ ꯑꯗꯨꯝ ꯃꯋꯥ ꯅꯥꯏꯈꯤꯗꯣꯏꯔꯥ ꯀꯩꯅꯣꯁꯨ ꯈꯪꯗꯦ꯫ ꯁꯛꯊꯨꯒꯤ ꯑꯉꯥꯡꯁꯤꯗꯤ꯫ ꯍꯥꯏꯗꯨꯁꯨ ꯃꯌꯥꯝꯗꯨꯕꯨ ꯏꯆꯟꯅꯨꯄꯤꯅꯤ ꯀꯥꯏꯅ꯫ ꯁꯦ, ꯁꯨꯝ ꯊꯥꯏꯁꯦ ꯄꯥꯏꯔ ꯑꯗꯨꯝ ꯆꯠꯈ꯭ꯔꯣ, ꯆꯠꯂꯣ꯫ ꯅꯌꯥ ꯅꯨꯄꯥ ꯑꯅꯤ ꯇꯧꯔꯤꯁꯤꯅ ꯁꯤꯁꯨ ꯑꯗꯨꯝ ꯂꯥꯏꯔꯤꯛꯁꯨ ꯄꯥꯗꯦ, ꯑꯗꯨꯝ ꯁꯦꯝꯕꯗ ꯁꯤꯗꯣꯔꯦ ꯀꯣ꯫ ꯑꯗꯨ ꯃꯊꯛꯇ ꯉꯔꯥꯡ ꯅꯍꯥꯟꯗꯁꯨ ꯗꯤꯋꯥꯂꯤꯒꯤꯀꯣ, ꯍꯥꯎꯁꯤ ꯇꯤꯀꯦꯠ ꯄꯤꯁꯜꯂꯛꯇꯅꯀꯣ, ꯀ꯭ꯂꯕꯅ ꯑꯗꯨꯝ ꯀꯛꯇ ꯌꯥꯗꯕꯩ ꯑꯗꯨꯝ ꯀꯣ, ꯑꯗꯨꯃꯁꯨ ꯑꯗꯨꯝ ꯄꯩꯁꯥ ꯑꯗꯨꯝ ꯂꯧꯈ꯭ꯔꯦ꯫ ꯏꯕꯦꯝꯃ, ꯆꯥꯛꯀꯧꯕꯁꯨ ꯑꯃꯨꯛꯇ ꯋꯥꯔꯦ, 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 ꯋꯥꯔꯦ꯫ ꯌꯥꯝ ꯋꯥꯔꯦ꯫ ꯌꯥꯝ ꯍꯩꯅꯔꯣꯏꯗꯣꯔꯤꯗ꯫ ꯆꯥꯛꯀꯧꯕꯩ ꯗꯈꯤꯅꯥ ꯆꯥꯎꯏ ꯆꯥꯎꯗꯤ ꯁꯛꯇꯤ꯫ ꯅꯌꯥꯝꯕ ꯑꯩꯅ ꯀꯧꯕꯤꯔꯤꯁꯦꯀꯣ, ꯗꯈꯤꯅꯥ ꯃꯈꯜ ꯑꯃꯅꯤꯀꯣ, ꯂꯥꯛꯄ ꯐꯪꯉꯤꯁꯦꯀꯣ, ꯒꯨꯂꯥ ꯑꯃꯅꯤ ꯄꯥꯏꯔꯛꯑꯒ ꯅꯪꯅꯀꯣ, ꯌꯨꯕꯤ ꯃꯀꯨ ꯈꯣꯛꯏꯔ ꯈꯣꯛꯇꯕ ꯈꯪꯗꯕ ꯑꯃ ꯐꯠ ꯅꯝꯃꯣ꯫ ꯆꯣ, ꯆꯣ, ꯆꯣ꯫ ꯇꯧꯍꯩꯗꯦ, ꯇꯧꯍꯩꯗꯦ꯫ ꯑꯩ ꯏꯆꯟꯅꯨꯄꯤ ꯒ꯭ꯌꯥꯟ ꯇꯥꯅꯤꯀꯣ꯫ ꯒ꯭ꯌꯥꯟ ꯈꯤꯇꯪ ꯇꯥꯕ ꯃꯥꯜꯂꯤꯅꯦ ꯍꯧꯖꯤꯛꯀꯤꯗꯨꯗꯒꯤ꯫ ꯅꯨꯡꯉꯥꯏ, ꯅꯨꯡꯉꯥꯏ, ꯌꯥꯏꯐꯅ ꯄꯥꯜꯂꯨ꯫ ꯁꯦ, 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 ꯅꯀꯣꯛꯇꯣ, ꯅꯀꯣꯛꯇꯣ, ꯁꯦ, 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 ꯅꯥꯟꯊꯕꯤꯒꯦ, ꯁꯦ꯫ ꯆꯠꯅꯕ ꯇꯧ, ꯆꯠꯅꯕ ꯇꯧ꯫ ꯅꯋꯥꯗꯣ ꯀꯧꯔꯣꯗꯅ, ꯏꯕꯦꯝꯃ꯫ ꯄꯩꯁꯥꯁꯨ ꯌꯥꯝ ꯄꯨꯈꯤ ꯑꯩꯉꯣꯟꯗꯒꯤ, ꯑꯗꯨꯝ ꯁꯤꯡꯉꯛꯇ꯭ꯔꯦ꯫ ꯀꯔꯤ ꯅꯦꯠꯋꯥꯛ ꯃꯥꯔꯀꯦꯇꯤꯡ ꯇꯧꯅꯤꯗꯅ ꯇꯣꯡꯗ꯭ꯔꯕꯣ ꯄꯩꯁꯥꯗꯣ? ꯑꯗꯨꯗꯤ ꯗꯈꯤꯅꯥ ꯅꯠꯂꯝꯃꯣꯏꯀꯣ꯫ ꯄꯩꯁꯥ ꯂꯧꯈꯤꯕꯅꯦꯕ꯫ ꯆꯣ, ꯆꯣ, ꯆꯣ꯫ ꯅꯥꯗꯕ, ꯅꯥꯗꯕ꯫ ꯂꯦꯡꯅꯕ ꯇꯧꯔꯣ꯫ ꯑꯩꯁꯨ ꯁꯤ ꯂꯨꯈꯥꯛ ꯃꯌꯥꯝꯁꯦ ꯑꯝꯇ ꯁꯦꯡꯖꯤꯜꯂꯝꯗ ꯐꯦꯡꯉꯨꯈꯤꯒꯦ꯫ ꯑꯗꯨꯒ ꯑꯔꯦꯝꯕ ꯈꯥꯡꯗ ꯄꯛꯍꯧꯕ ꯉꯥꯁꯤꯅ ꯍꯣꯔꯦꯟ ꯅꯨꯡꯗꯥꯡ ꯇꯣꯠꯂꯒ ꯏꯆꯥꯁꯤꯡꯁꯦ ꯊꯥꯛꯑꯒꯦ, ꯏꯕꯦꯝꯃ꯫ ꯂꯦꯡꯉꯣ, ꯂꯦꯡꯉꯣ꯫ ꯍꯧꯒꯠꯂꯣ, ꯍꯧꯒꯠꯂꯣ꯫ Drop a like if you enjoyed the video and don't forget to press the subscribe button and turn that post notification bell on just in case so that you get my new videos every time I upload.